ꯏꯃꯥꯁꯦ, ꯑꯩꯅꯅꯦ, ꯑꯍꯜ ꯑꯣꯏꯔꯦꯅꯅꯦ, ꯏꯃꯥꯁꯦ ꯍꯥꯟꯅꯒꯤ ꯇ꯭ꯔꯦꯗꯤꯁꯅꯦꯂꯤꯖꯝꯒꯤ ꯑꯔꯤꯕ ꯄꯣꯠꯇꯣ ꯂꯣꯏ ꯍꯨꯟꯗꯣꯛꯍꯜꯂꯦꯕ꯫ ꯀꯃꯥꯏꯅ ꯍꯨꯟꯗꯣꯛꯍꯜꯂꯦ? ꯔꯤꯃꯣꯠ ꯃꯦꯠꯂꯒ ꯇꯤꯚꯤ ꯌꯦꯡꯕ ꯂꯣꯏ ꯍꯩꯅꯤ, ꯇꯦꯕꯜꯗ ꯆꯥꯛ ꯆꯥꯕ ꯍꯩꯅꯤ, ꯐ꯭ꯔꯤꯖ ꯁꯤꯖꯤꯟꯅꯕ ꯍꯩꯅꯤ, ꯑꯗꯩ ꯋꯥꯁꯤꯡ ꯃꯦꯆꯤꯟꯗ ꯐꯤ ꯁꯨꯕ ꯍꯩꯅꯤ, ꯁꯤꯅꯦꯃꯥ ꯇꯨꯃꯤꯟ ꯇꯨꯃꯤꯟ ꯍꯨꯔꯥꯜꯂ ꯌꯦꯡꯕ ꯍꯩꯅꯤ, ꯂꯣꯏ ꯍꯩꯅꯤ꯫ ꯑꯗꯣ ꯍꯧꯖꯤꯛꯇꯤꯅꯦ ꯏꯃꯥꯁꯦ ꯀꯩꯗꯧꯔꯦ? ꯂꯥꯏꯁꯨ ꯌꯥꯝ ꯅꯤꯡꯕ꯫ ꯏꯃꯥꯁꯦ ꯍꯧꯖꯤꯛꯇꯤꯅꯦ ꯃꯣꯗꯔꯟꯒꯤꯁꯤ ꯂꯣꯏ ꯍꯩꯈ꯭ꯔꯦꯕ꯫ ꯑꯗꯨꯅ ꯑꯩꯈꯣꯏ ꯏꯃꯨꯡꯗ ꯀꯣꯟꯐ꯭ꯂꯤꯛ ꯂꯩꯇꯦꯕ꯫ ꯃꯌꯥꯝꯁꯨ ꯑꯗꯨꯝ ꯇꯧꯕꯤꯌꯣꯕ꯫ ꯇ꯭ꯔꯦꯗꯤꯁꯅꯦꯂꯤꯖꯝ ꯑꯣꯏꯕ ꯑꯍꯟꯗꯣ ꯃꯣꯗꯔꯅꯥꯏꯖ ꯇꯧꯊꯣꯛꯄꯤꯌꯣꯕ꯫ ꯏꯃꯥꯁꯦ ꯃꯅꯤꯄꯨꯔꯒꯤ ꯈ꯭ꯋꯥꯏꯗꯒꯤ ꯐꯥꯎꯕꯤ ꯏꯁꯩꯁꯨ ꯁꯛꯄ, ꯖꯒꯣꯏꯁꯨ ꯁꯥꯕꯤꯅꯦꯕ꯫ ꯏꯃꯥꯒꯤ ꯁꯦꯕꯣꯠ ꯉꯥꯛꯇꯅꯤ ꯖꯃꯨꯅꯥ, ꯕꯤꯃꯣꯂꯥ ꯍꯧꯖꯤꯛ ꯐꯥꯎꯔꯤ ꯃꯌꯥꯝꯁꯦ꯫ ꯑꯗꯣ ꯏꯃꯥꯒ ꯄꯥꯕꯁꯤꯅ ꯑꯐꯥꯎꯕ ꯑꯥꯔꯇꯤꯁꯅꯤꯀꯣ꯫ ꯃꯣꯏꯅꯤꯅ ꯑꯩꯁꯦ ꯏꯁꯩ ꯇꯝꯕ ꯌꯥꯝ ꯊꯥꯕ, ꯑꯩꯅꯗꯤ ꯏꯁꯩ ꯑꯣꯏꯔꯣꯏ ꯈꯪꯗꯅ ꯁꯨꯝ ꯊꯧꯋꯥ ꯁꯥꯗꯕ꯫ ꯑꯗꯣ ꯏꯁꯩ ꯁꯨꯡꯁꯛ ꯁꯛꯇꯕ꯫ ꯑꯗ ꯄꯥꯕꯅ ꯁꯤꯔꯝꯗꯥꯏꯗ ꯍꯥꯏꯔꯝꯃꯦꯕ, ꯌꯥꯝ ꯅꯨꯡꯁꯤꯖꯥꯅꯤ, "ꯅꯤꯡꯊꯦꯝ, ꯏꯆꯥꯅꯅꯦ ꯃꯤ ꯇꯤꯟꯕ ꯃꯐꯝ ꯑꯃꯗ ꯏꯁꯩ ꯁꯛꯄꯗꯅꯦ ꯀꯨꯝꯗꯨꯒꯤ ꯐꯤꯔꯣꯏ ꯁꯣꯜꯂꯛꯇ꯭ꯔꯁꯨ ꯌꯥꯏ"꯫ ꯅꯨꯡꯁꯤꯗ꯭ꯔꯥ? ꯑꯗꯨꯅ ꯄꯥꯕ ꯍꯦꯛ ꯂꯩꯈꯤꯗꯕ ꯃꯇꯨꯡꯗꯒꯤ ꯑꯩ ꯏꯁꯩ ꯁꯛꯂꯛꯄꯅꯦꯕ꯫ ꯑꯩ ꯌꯥꯝ ꯑꯐꯥꯎꯕ ꯁꯤꯡꯒꯔꯅꯤ꯫ ꯋꯥꯍꯩ ꯃꯇꯦꯛ ꯑꯃꯅꯤꯒ ꯉꯥꯡꯉꯣꯏ꯫ ꯑꯩꯁꯦ ꯑꯩꯈꯣꯏ ꯔꯕꯤꯒ ꯑꯩꯈꯣꯏꯅꯤ ꯉꯔꯥꯡ ꯅꯨꯡꯗꯥꯡ ꯇꯦꯂꯤꯐꯣꯟꯗ ꯍꯥꯏꯅꯕꯗꯤ ꯑꯩ ꯉꯁꯤ ꯏꯁꯩ ꯃꯉꯥ ꯁꯛꯀꯦ ꯍꯥꯏꯕꯅꯦ꯫ ꯑꯗ ꯃꯥꯅ ꯁꯛꯀꯗꯕ ꯏꯁꯩꯗꯣ ꯂꯣꯏ ꯊꯥꯒꯠꯂꯛꯎ ꯀꯥꯏꯅ ꯋꯥꯆꯞꯇ ꯂꯣꯏ ꯊꯥꯈ꯭ꯔꯕꯅꯦ꯫ ꯑꯗ ꯃꯥ ꯑꯗꯨꯒꯤ ꯁꯨꯔ ꯀꯩꯀꯩ ꯄꯥꯟꯕ ꯀꯩꯀꯩ ꯇꯧꯕ ꯃꯥ ꯂꯣꯏ ꯇꯧꯖꯈ꯭ꯔꯕꯅꯦ꯫ ꯑꯗꯣ ꯂꯣꯏ ꯁꯛꯄ ꯉꯝꯗꯧ ꯃꯥꯟꯗ꯭ꯔꯦ, ꯑꯃꯗꯤ ꯍꯦꯟꯅ ꯁꯛꯑꯔꯣꯏꯀꯣ꯫ ꯑꯗꯣ ꯚꯥꯕꯣꯛ ꯃꯌꯥꯝꯅ ꯑꯃꯁꯨ ꯁꯛꯇ ꯌꯥꯗꯦ ꯍꯥꯏꯔꯒ ꯑꯅꯤꯐꯥꯎꯗꯤ ꯁꯛꯑꯝꯒꯦ꯫ ꯑꯅꯤꯗꯒꯤꯗꯤ ꯍꯦꯟꯅ ꯁꯛꯄ ꯉꯝꯃꯣꯏ꯫ ꯋꯥ ꯌꯥꯝ ꯁꯥꯡꯅ ꯉꯥꯡꯉꯨꯕꯅꯤꯅ ꯈꯣꯟꯁꯨ ꯅꯨꯡꯉꯥꯏꯇꯦꯕꯀꯣ꯫ ꯑꯍꯜ ꯑꯣꯏꯔꯕꯅꯤꯅ ꯅꯨꯡꯁꯤ ꯅꯨꯡꯉꯣꯟꯒꯗꯤ ꯁꯛꯑꯔꯣꯏ꯫ ꯑꯩꯒꯤ ꯅꯅꯥꯏ ꯍꯥꯎꯅꯨꯕꯤꯗꯨꯅꯁꯨ ꯏꯁꯩ ꯁꯛꯄ ꯃꯇꯝꯗ ꯅꯨꯡꯁꯤ ꯅꯨꯡꯉꯣꯟꯒꯤ ꯁꯛꯀꯅꯨ ꯍꯥꯏ, ꯍꯩ ꯂꯩꯒꯤ ꯃꯔꯝꯗ ꯁꯛꯑꯣꯏꯅ꯫ ꯑꯗꯨꯅ ꯑꯩ ꯍꯩ ꯂꯩ ꯉꯥꯛ ꯁꯛꯆꯕꯅꯤ꯫ ꯉꯁꯤꯗꯤ ꯕꯣꯀꯨꯜꯃꯈꯣꯡ ꯏꯃꯣꯒꯤꯅꯦ ꯌꯥꯝ ꯅꯨꯡꯁꯤꯕ ꯄꯥꯔꯤ ꯃꯅꯤ ꯃꯃꯥꯅ ꯑꯗꯨ ꯁꯛꯀꯦ꯫ ꯏꯃꯥꯒꯤ ꯏꯕꯨꯡꯉꯣ ꯊꯋꯥꯏꯒꯤ ꯃꯅꯤꯗꯨ ꯀꯣ꯫ ꯔꯕꯤ, ꯌꯥꯔꯕ? ꯌꯥꯔꯦꯀꯣ? ꯁ꯭ꯀꯦꯜꯒꯗꯤ ꯅꯪ ꯊꯣꯛ ꯁꯦꯝꯃꯣ꯫ ꯄꯥꯔꯤ ꯃꯅꯤ ꯃꯃꯥꯅ ꯇꯝꯌꯥꯅ ꯀꯣꯔꯤ ꯆꯦꯟꯕ ꯀꯥꯟ ꯈꯝꯅꯨꯡ ꯁꯥꯋꯥ ꯇꯥꯟꯈ꯭ꯔꯕ ꯃꯆꯥꯕꯨ ꯀꯧꯔꯤ ꯃꯣꯡꯐꯝꯗ꯫ ꯏꯃꯥꯒꯤ ꯏꯕꯨꯡꯉꯣ ꯊꯋꯥꯏꯒꯤ ꯃꯥꯅꯤ, ꯂꯣꯏꯗꯥꯝ ꯀꯨꯏꯔꯦꯗ ꯂꯥꯛꯇꯕ ꯌꯨꯝꯗ꯫ ꯈꯝꯅꯨꯡ ꯁꯥꯅ ꯂꯩꯄꯥꯛꯇ ꯁꯥꯟꯅꯕ ꯆꯠꯈꯤꯕ ꯋꯥꯔꯥꯔꯤꯅꯤ꯫ ꯏꯃꯥꯒꯤ ꯐꯩꯔꯥ ꯇꯥꯖꯤꯟꯊ ꯈꯣꯝꯂꯥꯡ ꯏꯜꯂꯒꯦ ꯂꯥꯛꯂꯣꯒꯕ, ꯈꯣꯝꯂꯥꯡ ꯏꯜꯂꯒꯦ ꯂꯥꯛꯂꯣꯒꯕ꯫ ꯏꯃꯥꯒꯤ ꯏꯕꯨꯡꯉꯣ ꯊꯋꯥꯏꯒꯤ ꯃꯥꯅꯤ꯫ ꯏꯆꯥꯅ ꯄꯥꯝꯖꯕ ꯍꯩꯇꯨꯞ ꯂꯥꯂꯨ, ꯏꯃꯥꯅ ꯂꯩꯔꯛꯂꯦ ꯀꯩꯊꯦꯜꯗꯒꯤ꯫ ꯏꯆꯥꯅ ꯄꯥꯝꯖꯕ ꯍꯩꯇꯨꯞ ꯂꯥꯂꯨ, ꯏꯃꯥꯅ ꯂꯩꯔꯛꯂꯦ ꯀꯩꯊꯦꯜꯗꯒꯤ꯫ ꯏꯆꯥꯅ ꯅꯣꯡꯃ ꯂꯩꯔꯛꯇꯦ ꯀꯞꯈꯤꯕ, ꯏꯃꯥꯅ ꯂꯩꯔꯛꯂꯦ ꯀꯩꯅꯤ ꯆꯐꯨ꯫ ꯆꯥꯔꯣ ꯂꯥꯎꯅꯦ ꯏꯃꯥꯅ ꯏꯜꯂꯒꯦ, ꯆꯥꯔꯣ ꯂꯥꯎꯅꯦ ꯏꯃꯥꯅ ꯏꯜꯂꯒꯦ ꯂꯥꯎ꯫ ꯏꯃꯥꯒꯤ ꯏꯕꯨꯡꯉꯣ ꯊꯋꯥꯏꯒꯤ ꯃꯅꯤ, ꯂꯣꯏꯗꯥꯝ ꯀꯨꯏꯔꯦꯗ ꯂꯥꯛꯇꯕ ꯌꯨꯝꯗ꯫ ꯈꯝꯅꯨꯡ ꯁꯥꯅ ꯂꯩꯄꯥꯛꯇ ꯁꯥꯟꯅꯕ ꯆꯠꯈꯤꯕ ꯋꯥꯔꯔꯤꯅꯤ꯫ ꯏꯃꯥꯒꯤ ꯐꯩꯔꯥ ꯇꯥꯖꯤꯟꯊ ꯈꯣꯝꯂꯥ ꯏꯜꯂꯒꯦ ꯂꯥꯛꯂꯣꯒꯕ, ꯈꯣꯝꯂꯥ ꯏꯜꯂꯒꯦ ꯂꯥꯛꯂꯣꯒꯕ꯫ ꯏꯃꯥꯒꯤ ꯏꯕꯨꯡꯉꯣ ꯊꯋꯥꯏꯒꯤ ꯃꯅꯤ꯫ Thank you, thank you. ꯏꯆꯥꯅ ꯂꯣꯏꯔꯝꯕ ꯇꯥꯎꯕ ꯍꯨꯏꯗꯤ ꯁꯔꯦꯞ ꯀꯥꯡꯗꯣꯡ ꯐꯥꯔꯛꯂꯦ꯫ ꯏꯆꯥꯁꯨ ꯁꯥꯃꯨ ꯄꯥꯡꯒꯜ ꯆꯥꯎꯔꯔꯤꯅꯤ, ꯅꯃꯥꯟꯅꯕ ꯃꯤꯔꯛ ꯇꯤꯜꯂꯔꯤꯅꯤ꯫ ꯏꯆꯥꯁꯨ ꯁꯥꯃꯨ ꯄꯥꯡꯒꯜ ꯆꯥꯎꯔꯔꯤꯅꯤ, ꯅꯃꯥꯟꯅꯕ ꯃꯤꯔꯛ ꯇꯤꯜꯂꯔꯤꯅꯤ꯫ ꯏꯃꯥꯒꯤ ꯄꯨꯛꯅ ꯐꯩꯖꯣꯝ ꯇꯣꯟꯅ ꯏꯃꯥꯒꯤ ꯃꯥꯡꯗ ꯂꯦꯞꯂꯣꯂꯥ꯫ ꯏꯃꯥꯒꯤ ꯏꯕꯨꯡꯉꯣ ꯊꯋꯥꯏꯒꯤ ꯃꯅꯤ ꯂꯣꯏꯗꯥꯝ ꯀꯨꯏꯔꯦꯗ ꯂꯥꯛꯇꯕ ꯌꯨꯝꯗ ꯈꯝꯅꯨꯡꯁꯥꯅ ꯂꯩꯄꯥꯛꯇ ꯁꯥꯟꯅꯕ ꯆꯠꯈꯤꯕ ꯋꯥꯔꯔꯤꯅꯤ꯫ ꯏꯃꯥꯒꯤ ꯐꯩꯔꯥ ꯇꯥꯖꯤꯟ ꯊꯛ ꯈꯣꯡꯂꯥꯡ ꯏꯜꯂꯒꯦ ꯂꯥꯛꯂꯣꯒꯕ, ꯈꯣꯡꯂꯥꯡ ꯏꯜꯂꯒꯦ ꯂꯥꯛꯂꯣꯒꯕ꯫ ꯏꯃꯥꯒꯤ ꯏꯕꯨꯡꯉꯣ ꯊꯋꯥꯏꯒꯤ ꯃꯅꯤ꯫ Thank you, thank you. ꯃꯌꯥꯝꯅ ꯀꯞꯁꯜꯂꯛꯀꯦ ꯇꯧꯕꯗꯒꯤ ꯑꯩꯁꯨ ꯏꯁꯩ ꯀꯥꯎꯏ꯫ ꯁꯦꯟ ꯊꯥꯅꯗꯕꯤ, ꯀꯞꯅꯗꯕꯤ꯫ ꯁꯤꯗꯤ ꯑꯩ ꯏꯅꯥꯎ ꯔꯕꯤꯅ ꯈꯟꯕ ꯏꯁꯩꯅꯦ꯫ ꯑꯩ ꯏꯅꯥꯎ ꯔꯕꯤꯁꯤ ꯀꯨꯏꯔꯦ ꯇꯤꯟꯅꯕ, ꯆꯍꯤ 15, 20ꯃꯨꯛꯄꯨ ꯁꯨꯗꯧꯔꯕꯅꯦ꯫ ꯑꯩꯈꯣꯏꯅꯤꯁꯦ ꯏꯆꯤꯟ ꯏꯅꯥꯎ ꯍꯦꯛ ꯄꯣꯛꯃꯤꯟꯅꯕꯗꯧꯅ ꯇꯧꯏ꯫ ꯅꯣꯡꯃꯇ ꯄꯥꯎ ꯐꯥꯎꯅꯍꯧꯗꯕ ꯌꯥꯄꯣꯟꯇꯦ꯫ ꯑꯗꯨꯒ ꯃꯥꯒꯤ ꯂꯨꯍꯣꯡꯕꯁꯦ ꯑꯩꯉꯣꯟꯗ ꯍꯥꯏꯔꯛꯇ꯭ꯔꯤꯕ꯫ ꯑꯣ, ꯑꯩ ꯁꯤꯗ ꯂꯩꯇꯦꯕ꯫ ꯑꯩ ꯑꯗꯥꯏ ꯀꯥꯟꯗ ꯐ꯭ꯔꯥꯟꯁꯇ ꯂꯩꯕ ꯃꯥꯜꯂꯤꯀꯣ꯫ ꯃꯊꯪꯒꯤ ꯏꯁꯩꯁꯤꯗꯤ ꯃꯅꯤꯄꯨꯔꯒꯤ ꯈ꯭ꯋꯥꯏꯗꯒꯤ ꯑꯍꯥꯟꯕ ꯏꯁꯩ, ꯑꯩꯈꯣꯏ ꯏꯃꯥ ꯇꯝꯕꯤꯕꯅꯦ꯫ ꯏꯃꯥꯅ ꯑꯩꯉꯣꯟꯗ ꯇꯝꯕꯤꯕ ꯖꯥꯇꯤ ꯀꯧꯕꯤ ꯂꯩꯅꯨꯡꯁꯤ꯫ ꯁꯦ ꯃꯅꯤꯄꯨꯔꯒꯤ ꯏꯁꯩ ꯍꯦꯛ ꯑꯍꯥꯟꯕꯁꯦ, ꯃꯁꯤ ꯏꯁꯩꯁꯦ ꯑꯍꯥꯟꯕꯅꯦ꯫ ꯑꯗꯨꯅ ꯑꯩꯅ ꯍꯦꯛ ꯁꯛꯄꯁꯦ ꯃꯥꯅ ꯂꯥꯎꯔꯛꯀꯗꯣꯏꯅꯦ, "ꯍꯩ ꯕꯨꯙꯨ, ꯑꯗꯨ ꯂꯥꯜꯂꯦꯅꯦ, ꯑꯗꯨ ꯇꯧꯅꯦ"ꯀꯣ꯫ ꯏꯃꯥꯒꯤ ꯏꯁꯩꯅꯦ, ꯑꯩ ꯏꯃꯥꯗ ꯗꯦꯗꯤꯀꯦꯠ ꯇꯧꯒꯦ ꯈꯜꯂꯛꯄꯅ ꯑꯩꯒꯤ ꯏꯅꯥꯎ ꯔꯕꯤꯅꯀꯣ, ꯖꯥꯇꯤ ꯀꯧꯕꯤ ꯂꯩꯅꯨꯡꯁꯤ, ꯄ꯭ꯂꯤꯖ꯫ ꯑꯣꯀꯦ꯫ ꯖꯥꯇꯤ ꯀꯧꯕꯤ ꯁꯍꯦꯟꯕꯤ, ꯃꯩꯔꯥꯡ ꯂꯛꯇꯒꯤ ꯑꯊꯣꯏꯕꯤ, ꯄꯥꯝꯃꯨꯕ ꯆꯦꯡꯂꯧ ꯎꯕꯔꯥ, ꯅꯨꯖꯥ ꯑꯩꯉꯣꯟꯗ ꯇꯝꯃꯨꯗ꯫ ꯖꯥꯇꯤ ꯀꯧꯕꯤ ꯁꯍꯦꯟꯕꯤ, ꯂꯩꯔꯥꯡ ꯂꯛꯇꯒꯤ ꯑꯊꯣꯏꯕꯤ, ꯄꯥꯝꯃꯨꯕ ꯆꯦꯡꯂꯧ ꯎꯕꯔꯥ, ꯅꯨꯖꯥ ꯑꯩꯉꯣꯟꯗ ꯇꯝꯃꯨꯗ꯫ ꯖꯥꯇꯤ ꯀꯧꯕꯤ ꯁꯍꯦꯟꯕꯤ꯫ ꯁꯦꯝꯖꯔꯤꯕ ꯅꯥꯆꯣꯝꯅ ꯅꯨꯖꯥꯒꯤ ꯅꯥꯄꯗ ꯊꯟꯗꯨꯅ, ꯁꯦꯝꯖꯔꯤꯕ ꯅꯥꯆꯣꯝꯅ ꯊꯟꯗꯨꯅ, ꯅꯨꯖꯥꯒꯤ ꯅꯥꯞꯄꯗ ꯊꯟꯗꯨꯅ, ꯅꯨꯡꯁꯤꯕꯤ ꯇꯈꯦꯜꯂꯩ꯫ ꯑꯣꯌꯨ ꯅꯨꯖꯥꯒꯤ ꯁꯝꯖꯤꯔꯩ, ꯅꯨꯡꯁꯤꯕꯤ ꯇꯈꯦꯜꯂꯩ꯫ ꯑꯣꯌꯨ ꯅꯨꯖꯥꯒꯤ ꯁꯝꯖꯤꯔꯩ, ꯅꯤꯡꯖꯕꯗꯣ ꯂꯥꯛꯂꯒ ꯂꯦꯟꯅꯖꯒꯦ ꯃꯃꯥꯡꯗ꯫ ꯅꯤꯡꯖꯕꯗꯣ ꯂꯥꯛꯂꯒ ꯂꯦꯟꯅꯖꯒꯦ ꯃꯃꯥꯡꯗ꯫ ꯖꯥꯇꯤ ꯀꯧꯕꯤ ꯁꯍꯦꯟꯕꯤ ꯂꯩꯔꯥꯡꯂꯛꯇꯒꯤ ꯑꯊꯣꯏꯕꯤ, ꯄꯥꯝꯃꯨꯕ ꯆꯦꯡꯂꯧ ꯎꯕꯔꯥ, ꯅꯨꯖꯥ ꯑꯩꯉꯣꯟꯗ ꯇꯝꯃꯨꯗ꯫ ꯖꯥꯇꯤ ꯀꯧꯕꯤ ꯁꯍꯦꯟꯕꯤ꯫ ꯁꯦꯝꯖꯔꯤꯕ ꯅꯥꯆꯣꯝꯅ ꯅꯨꯖꯥꯒꯤ ꯅꯥꯞꯄꯗ ꯊꯟꯗꯨꯅ, ꯁꯦꯝꯖꯔꯤꯕ ꯅꯥꯆꯣꯝꯅ ꯅꯨꯖꯥꯒꯤ ꯅꯥꯞꯄꯗ ꯊꯟꯗꯨꯅ, ꯅꯨꯡꯁꯤꯕꯤ ꯇꯈꯦꯜꯂꯩ꯫ ꯑꯣꯌꯨ ꯅꯨꯖꯥꯒꯤ ꯁꯝꯖꯤꯔꯩ, ꯅꯤꯡꯖꯕꯗꯣ ꯂꯥꯛꯂꯒ ꯂꯦꯟꯅꯖꯒꯦ ꯃꯃꯥꯡꯗ꯫ ꯖꯥꯇꯤ ꯀꯧꯕꯤ ꯁꯛꯍꯦꯟꯕꯤ, ꯂꯩꯔꯥꯡ ꯂꯛꯇꯒꯤ ꯑꯊꯣꯏꯕꯤ, ꯄꯥꯝꯃꯨꯕ ꯆꯦꯡꯂꯧ ꯎꯕꯔꯥ, ꯃꯨꯖꯥ ꯑꯩꯉꯣꯟꯗ ꯇꯝꯃꯨꯗ꯫ ꯖꯥꯇꯤ ꯀꯧꯕꯤ ꯁꯛꯍꯦꯟꯕꯤ, ꯖꯥꯇꯤ ꯀꯧꯕꯤ ꯁꯛꯍꯦꯟꯕꯤ꯫ Thank you very much. ꯁꯤꯗ ꯂꯣꯏꯁꯤꯜꯂꯒꯦꯀꯣ꯫